ꯅꯨꯡꯉꯥꯏꯕꯗꯨ ꯑꯣꯏꯔꯦ꯫ ꯉꯁꯤ ꯁꯨꯇꯤ ꯑꯣꯏꯔꯤꯉꯩꯗ ꯄꯨꯔꯛꯄꯅꯦꯗꯀꯣ꯫ ꯃꯌꯥꯝꯅ ꯌꯥꯝ ꯇꯣꯏꯅ ꯎꯕ ꯃꯐꯝꯗꯨꯅ ꯁ꯭ꯋꯥꯏꯁꯤꯅꯦ ꯍꯥꯏꯇꯥꯔꯦꯀꯣ꯫ ꯑꯩꯈꯣꯏꯒꯤ ꯏꯁꯤꯡ, ꯑꯗꯨ ꯉꯁꯤꯗꯤ ꯏꯁꯤꯡꯁꯤ ꯃꯤ ꯌꯥꯝꯕꯅꯤ, ꯏꯁꯤꯡꯁꯤ ꯈꯔ ꯅꯩꯔꯦ ꯍꯥꯏꯇꯥꯔꯦ꯫ ꯉꯁꯥꯏꯗꯤ ꯌꯥꯝ ꯂꯨꯔꯝꯕ ꯏꯁꯤꯡꯅꯦ, ꯍꯧꯖꯤꯛꯇꯤ ꯇꯨꯔꯦꯟ ꯃꯌꯥꯏꯁꯤꯗꯤ ꯌꯥꯝ ꯆꯠꯅꯕꯅꯤꯅ ꯏꯁꯤꯡꯁꯤ ꯌꯥꯝ ꯅꯩꯕ ꯍꯦꯜꯂꯦ ꯍꯥꯏꯇꯥꯔꯦꯀꯣ꯫ ꯑꯗꯨꯒꯤ꯫ ꯈꯨꯔꯥꯏꯗꯒꯤ꯫ ꯈꯨꯔꯥꯏꯗꯒꯤ? ꯑꯣ, ꯐꯥꯔꯁ ꯇꯥꯏꯝ ꯃꯐꯝꯁꯦ? ꯀꯃꯥꯏ ꯈꯪꯕꯤꯒꯦ ꯃꯐꯝꯁꯦ? Okay, okay. ꯀꯌꯥꯔꯛ ꯁꯨꯔꯦ ꯁꯤ ꯂꯥꯛꯄ? ꯑꯍꯥꯟꯕꯅꯦ꯫ ꯑꯍꯥꯟꯕ? ꯀꯃꯥꯏ ꯈꯪꯉꯦ ꯃꯐꯝꯁꯦ? ꯁꯨꯝ ꯚꯤꯗꯤꯑꯣꯗ ꯎꯕ, ꯐꯣꯟꯗ ꯊꯥꯒꯠꯅꯔꯛꯄꯗꯣ꯫ ꯍꯥꯟꯅ ꯈꯪꯗꯕ꯭ꯔꯣ? ꯈꯪꯗꯦ꯫ ꯍꯩꯔꯣꯛꯇ ꯑꯣꯏꯔꯒ ꯈꯪꯗꯕ? ꯃꯌꯥꯝ ꯌꯦꯡꯕꯤꯌꯨ, ꯉꯁꯤꯒꯤ ꯑꯩꯈꯣꯏꯒꯤ ꯃꯐꯝꯁꯤꯗ ꯌꯦꯡꯕ ꯂꯥꯛꯄꯤꯕꯁꯤꯡꯅ ꯊꯝꯕꯤꯔꯝꯕꯅꯦ ꯍꯥꯏꯇꯥꯔꯦꯀꯣ꯫ ꯁꯤ ꯃꯁꯥꯒꯤ ꯑꯣꯏꯅ ꯂꯩꯖꯕ ꯅꯠꯇꯦ, ꯁꯤꯃꯗꯤ ꯅꯨꯡꯁꯤꯡꯁꯤ ꯈꯣꯝꯒꯠꯂꯀꯥꯟꯗ, ꯐꯖꯅ ꯑꯩꯈꯣꯏ ꯁ꯭ꯇꯦꯆꯨꯒꯤ ꯇꯥꯏꯞꯇ ꯊꯝꯕꯤꯔꯝꯃꯦ ꯍꯥꯏꯇꯥꯔꯦꯀꯣ꯫ ꯑꯩꯈꯣꯏ ꯄꯄꯥ ꯇꯤꯀꯦ ꯆꯦꯅꯦꯜ ꯁꯕꯁꯀ꯭ꯔꯥꯏꯕ ꯇꯧꯕꯤꯌꯨ, ꯄ꯭ꯂꯤꯖ꯫ ꯍꯣꯔꯦꯟ ꯃꯌꯥꯝ ꯎꯒꯗꯕ ꯇꯨꯔꯦꯟ ꯃꯈꯥꯒꯤ ꯚ꯭ꯌꯨꯗꯨꯅꯦ ꯃꯌꯥꯝ꯫ ꯑꯣꯀꯦ, ꯃꯌꯥꯝꯁꯨ ꯂꯣꯏ ꯂꯩꯅꯔꯤ ꯃꯈꯥꯁꯤꯗ꯫ ꯁꯤꯒꯤ ꯃꯐꯝꯁꯤꯅꯤ ꯃꯌꯥꯝ꯫ ꯑꯣꯀꯦ, ꯑꯗꯨꯅ, ꯂꯝꯕꯤꯕꯨꯗꯤ ꯈꯤꯇꯪ ꯅꯨꯡꯉꯥꯏꯇꯦ, ꯃꯇꯦꯛ꯫ Guys, welcome back to my channel. ꯑꯩꯈꯣꯏꯒꯤ ꯍꯩꯔꯣꯛꯀꯤ ꯍꯧꯖꯤꯛ ꯀꯟꯅ ꯚꯥꯏꯔꯦꯜ ꯑꯣꯏꯔꯤꯕ ꯍꯩꯔꯣꯛ ꯏꯉꯥꯡꯂꯣꯛ ꯍꯥꯏꯕ ꯃꯐꯝꯗꯨꯒꯤ ꯇꯨꯔꯦꯟ ꯃꯈꯥꯗ ꯃꯍꯧꯁꯥꯒꯤ ꯂꯥꯏꯔꯦꯝꯕꯤꯅ ꯄꯤꯕ ꯄ꯭ꯔꯀꯤꯇꯤꯒꯤ ꯈꯨꯗꯣꯜ ꯑꯃ ꯑꯣꯏꯅ ꯌꯥꯝꯅ ꯐꯖꯈ꯭ꯔꯕ ꯑꯩꯈꯣꯏꯒꯤ ꯇꯨꯔꯦꯜꯒꯤ ꯃꯄꯥꯟ ꯑꯅꯤ, ꯂꯩꯔꯥꯏ ꯑꯅꯤꯁꯤꯗ ꯇꯦꯔꯥ ꯄꯥꯝꯕꯤꯗꯨꯅ, ꯇꯦꯔꯥ ꯄꯥꯝꯕꯤꯁꯤꯒ ꯑꯃꯗꯤ ꯑꯔꯨꯕ ꯏꯆꯦꯜꯁꯤꯒ ꯂꯣꯏꯅꯅ ꯌꯥꯝꯅ ꯐꯖꯕ ꯃꯐꯝ ꯑꯃ ꯍꯧꯖꯤꯛ ꯀꯟꯅ ꯐꯦꯁꯕꯨꯛꯇ ꯀꯩꯗ ꯁꯣꯁꯤꯌꯦꯜ ꯃꯦꯗꯤꯌꯥꯗ ꯚꯥꯏꯔꯦꯜ ꯑꯣꯏꯔꯤꯕ ꯃꯐꯝ ꯑꯗꯨꯗ ꯑꯩ ꯃꯌꯥꯝꯗ ꯀꯔꯤꯒꯨꯝꯕ ꯈꯔ ꯎꯍꯟꯖꯒꯦ ꯑꯗꯨꯅ ꯂꯥꯛꯆꯕꯅꯤ꯫ ꯇꯁꯦꯡꯕꯒꯤꯗꯤ ꯑꯩ ꯒꯥꯔꯤ ꯆꯥꯝꯕ ꯂꯥꯛꯆꯕꯅꯤ ꯃꯐꯝꯁꯤꯗꯀꯣ꯫ ꯑꯗꯣ ꯒꯥꯔꯤꯗꯤ ꯀꯣꯟꯅ ꯆꯥꯝꯖꯔꯒꯦ, ꯑꯗꯨꯒ ꯃꯐꯝꯁꯤꯒꯤ ꯐꯖꯕꯗꯣ ꯃꯌꯥꯝꯅ, ꯑꯩꯒꯤ ꯅꯨꯡꯁꯤꯖꯔꯕ ꯁꯕꯁꯀ꯭ꯔꯥꯏꯕꯔꯁꯤꯡ, ꯚ꯭ꯌꯨꯋꯔꯁꯤꯡꯅꯁꯨ ꯑꯃꯨꯛꯇꯪ ꯎꯍꯟꯕꯤꯔꯛꯑꯣ ꯍꯥꯏꯕꯗꯣ ꯉꯁꯤꯁꯤ ꯎꯍꯟꯖꯔꯛꯀꯦ꯫ ꯊꯑꯣꯏꯅꯃꯛꯀꯤ ꯑꯩ ꯅꯝꯕ ꯂꯥꯛꯄꯗꯤ ꯅꯠꯆꯗꯦ, ꯑꯗꯨꯅ ꯑꯩ ꯃꯥꯏꯀ꯭ꯔꯣꯐꯣꯟꯒ ꯀꯩꯀꯥꯗꯤ ꯌꯥꯎꯖꯔꯛꯇ꯭ꯔꯦ꯫ ꯑꯗꯨꯕꯨ ꯐꯖꯕ ꯃꯐꯝꯁꯦ ꯃꯌꯥꯝꯗ ꯎꯍꯟꯖꯔꯒ ꯑꯃꯨꯛꯇꯪ ꯃꯤꯠꯌꯦꯡ ꯇꯥꯃꯤꯟꯅꯁꯤ꯫ ꯃꯌꯥꯝꯅ ꯂꯥꯛꯄꯤꯒꯦ ꯍꯥꯏꯕ ꯇꯥꯔꯒꯗꯤ ꯑꯣꯛꯇꯣꯕꯔꯁꯤ ꯂꯣꯏꯗ꯭ꯔꯤꯉꯩꯗ ꯂꯥꯛꯄꯤꯌꯨ ꯍꯥꯏꯕꯁꯤꯃ ꯊꯝꯖꯒꯦ꯫ ꯅꯕꯦꯝꯕꯔ ꯌꯧꯔꯒꯗꯤ ꯁꯤꯒꯤ ꯐꯖꯕꯁꯤ ꯈꯔ ꯍꯟꯊꯔꯛꯑꯅꯤ ꯍꯥꯏꯇꯥꯔꯦꯀꯣ꯫ ꯑꯣꯛꯇꯣꯕꯔ ꯃꯇꯝꯁꯤꯅꯤ꯫ ꯅꯕꯦꯝꯕꯔ ꯐꯥꯔꯁ ꯋꯤꯛ ꯐꯥꯎꯕꯗ ꯈꯔꯗꯤ ꯑꯗꯨꯝ ꯐꯖꯈꯤꯅꯤ, ꯑꯗꯨꯕꯨ ꯍꯟꯗꯤ ꯍꯟꯊꯔꯅꯤ꯫ ꯑꯗꯨꯒ ꯁꯤꯒꯤ ꯇꯦꯔꯥꯒꯤ ꯑꯉꯧꯕ ꯐꯖꯕꯁꯤꯡꯁꯦ ꯂꯣꯏꯅꯃꯛ ꯃꯥꯡꯈꯤꯕꯁꯨ ꯌꯥꯏ ꯍꯥꯏꯇꯥꯔꯦ꯫ ꯃꯌꯥꯝ ꯂꯥꯛꯃꯤꯟꯅꯁꯤ, ꯑꯩ ꯎꯍꯟꯖꯔꯛꯀꯦꯀꯣ ꯃꯌꯥꯝ꯫ ꯑꯃꯨꯛꯇꯪ ꯃꯤꯠꯌꯦꯡ ꯇꯥꯃꯤꯟꯅꯁꯤ꯫ ꯁꯤꯒꯤ ꯐꯖꯈ꯭ꯔꯕ ꯃꯐꯝꯁꯤꯅꯦ ꯃꯌꯥꯝ ꯀꯣ, ꯌꯦꯡꯕꯤꯌꯨ꯫ ꯍꯩꯔꯣꯛꯇꯒꯤ ꯍꯦꯛ ꯍꯩꯔꯣꯛꯀꯤ ꯑꯔꯣꯏꯕ ꯃꯐꯝ ꯍꯥꯏꯇꯥꯔꯦ, ꯏꯉꯥꯡꯂꯣꯛ ꯍꯥꯏꯕ ꯃꯐꯝꯁꯤꯒꯤ ꯇꯨꯔꯦꯟ ꯏꯆꯦꯜꯁꯤ ꯌꯥꯝ ꯂꯨꯕꯅꯤ ꯏꯁꯤꯡꯁꯨ, ꯏꯚꯟ ꯉꯥ ꯆꯦꯟꯕꯕꯨ ꯎꯏ ꯍꯥꯏꯇꯥꯔꯦꯀꯣ꯫ ꯁꯤꯒꯤ ꯃꯐꯝꯁꯤꯒꯤ, ꯑꯗꯨꯒ ꯁꯤꯁꯤꯅ ꯈ꯭ꯋꯥꯏꯗꯒꯤ ꯃꯊꯛ ꯊꯪꯕ ꯖꯒꯥꯅꯤ꯫ ꯃꯌꯥꯏ ꯑꯣꯏꯔꯞ ꯖꯒꯥ ꯈꯔ ꯂꯩ, ꯑꯗꯨꯒꯤ ꯐꯖꯕꯗꯣ ꯑꯩ ꯍꯣꯔꯦꯟ ꯀꯨꯝꯊꯖꯔꯒ ꯎꯍꯟꯖꯔꯛꯀꯦ ꯍꯥꯏꯇꯥꯔꯦꯀꯣ꯫ ꯑꯗꯨꯝ ꯑꯩꯈꯣꯏ ꯍꯥꯟꯅ ꯑꯉꯥꯡꯁꯤꯡ, ꯑꯩꯒꯤ ꯏꯆꯥꯁꯤꯡꯁꯤ ꯄꯨꯔꯒ ꯀꯥꯈꯠ, ꯑꯗꯨꯝ ꯃꯈꯣꯏꯅ ꯃꯣꯏꯒꯤ ꯐꯥꯔꯁ ꯇꯥꯏꯝ ꯑꯣꯏꯅ ꯌꯦꯡꯕ ꯂꯥꯛꯍꯟꯕꯅꯤ꯫ ꯑꯗꯨꯅ ꯃꯣꯏꯁꯨ ꯌꯥꯝ ꯅꯨꯡꯉꯥꯏꯅ ꯁꯥꯟꯅꯖꯔꯤ ꯍꯧꯖꯤꯛꯁꯤ, ꯏꯔꯨꯖꯗꯅ ꯈꯣꯠꯇꯅ꯫ ꯁꯤ ꯃꯐꯝ ꯀꯌꯥ ꯀꯌꯥꯗꯒꯤ ꯑꯩꯈꯣꯏꯒꯤ ꯐꯖꯔꯕ ꯃꯐꯝꯁꯤ ꯌꯦꯡꯕꯁꯨ ꯑꯗꯨꯝ ꯂꯥꯛꯅꯔꯤ ꯍꯥꯏꯇꯥꯔꯦꯀꯣ꯫ ꯑꯗꯨꯅ ꯑꯩꯈꯣꯏ, ꯕ꯭ꯔꯣ, ꯀꯩ ꯂꯝꯗꯩꯅꯣ? ꯍꯥ? ꯂꯤꯂꯣꯡꯗꯒꯤ? ꯐꯥꯔꯁ ꯇꯥꯏꯝ ꯂꯥꯛꯏꯁꯦ? ꯃꯥꯅꯦ, ꯃꯥꯅꯦ꯫ ꯐꯖꯕ꯭ꯔꯣ? ꯐꯖꯩ, ꯐꯖꯩ꯫ ꯑꯣꯀꯦ꯫ ꯂꯤꯂꯣꯡꯗꯒꯤ ꯏꯆꯤꯟ ꯏꯅꯥꯎꯁꯤꯡ꯫ ꯂꯤꯂꯣꯡꯗꯩ ꯉꯥꯛꯇꯔꯣ ꯏꯆꯤꯟ ꯏꯅꯥꯎꯁꯤꯡꯁꯦ? ꯑꯣꯀꯦ꯫ ꯃꯐꯝꯁꯦ ꯀꯃꯥꯏꯅ ꯇꯧꯕꯤꯒꯦ? ꯑꯣꯀꯦ꯫ ꯅꯕꯦꯝꯕꯔ ꯌꯧꯔꯒꯗꯤ ꯁꯤ ꯌꯧꯅ ꯐꯖꯕ ꯈꯤꯇꯪ ꯍꯟꯊꯔꯛꯑꯅꯤꯀꯣ꯫ ꯁꯤꯗ ꯏꯆꯥ ꯂꯩꯔꯦ꯫ ꯃꯌꯥꯝꯁꯨ ꯁꯣꯁꯤꯌꯦꯜ ꯃꯦꯗꯤꯌꯥꯗ ꯎꯕꯒꯤ ꯂꯥꯛꯅꯔꯤ ꯉꯥꯛꯇꯅꯤꯀꯣ꯫ ꯐꯖꯕꯁꯦ ꯌꯦꯡꯕꯤꯌꯣ, ꯁꯣꯝꯗ ꯂꯩꯔꯤꯕ ꯃꯐꯝꯁꯦ꯫ ꯋꯥꯎ, ꯇꯨꯔꯦꯟꯒꯥꯁꯦ ꯌꯦꯡꯕꯤꯌꯣꯀꯣ꯫ ꯑꯗꯨꯝ ꯑꯩ ꯅꯣꯡꯃꯗꯤ ꯐꯖꯅ ꯕ꯭ꯂꯣꯛ ꯑꯣꯏꯅ ꯁꯦꯝꯖꯔꯛꯀꯦ꯫ ꯉꯁꯤꯒꯤꯁꯤ ꯍꯥꯟꯅ ꯑꯩꯈꯣꯏꯒꯤ ꯃꯇꯝꯁꯤ ꯂꯣꯏꯈꯤꯗ꯭ꯔꯤꯉꯩꯁꯤꯗ ꯈꯔ ꯑꯝꯇ ꯈꯪꯍꯟꯖꯍꯧꯒꯦ ꯍꯥꯏꯇꯥꯔꯦꯀꯣ꯫ ꯑꯗꯨꯕꯨ ꯅꯣꯡ ꯅꯤꯅꯤꯁꯤ ꯂꯩꯔꯒ ꯑꯃꯨꯛꯁꯨ ꯑꯩ ꯚꯤꯗꯤꯑꯣ ꯁꯦꯝꯖꯔꯛꯀꯦ꯫ ꯌꯦꯡꯕꯤꯌꯨ ꯃꯐꯝꯁꯤꯒꯤ ꯐꯖꯕꯁꯦ꯫ ꯍꯩꯔꯣꯛꯇꯒꯤ ꯑꯩꯈꯣꯏꯒꯤ ꯁꯤꯒꯤ ꯃꯊꯛꯀꯤ ꯆꯤꯡ ꯄꯔꯦꯡꯁꯦ, ꯁꯤꯒꯤ ꯆꯤꯡ ꯄꯔꯦꯡꯁꯤꯗꯒꯤ ꯁꯨꯝ ꯁꯨꯝ ꯁꯣꯝ ꯁꯥꯏꯗꯇ ꯆꯠꯈ꯭ꯔꯀꯥꯟꯗꯅꯦꯀꯣ, ꯁꯤꯒꯤ ꯆꯤꯡꯁꯤꯒꯤ ꯅꯥꯀꯟꯗ ꯍꯥꯏꯇꯥꯔꯦ, ꯑꯃꯨꯛ ꯈꯔ ꯌꯥꯝ ꯁꯥꯡꯅ ꯆꯠꯂꯤ, ꯀꯤꯂꯣꯃꯤꯇꯔ ꯐꯅꯌꯥꯝ ꯆꯠꯂꯤ꯫ ꯍꯟꯗꯛꯀꯤ ꯂꯥꯟꯗꯨꯗ ꯑꯗꯨꯝ ꯁꯤꯒꯤ ꯅꯣꯡꯃꯩ ꯀꯥꯞꯅꯈꯤꯕ, ꯍꯩꯔꯣꯛꯇ ꯅꯣꯡꯃꯩ ꯀꯥꯞꯅꯩꯒ ꯍꯥꯏꯅꯔꯤ ꯃꯐꯝꯗꯣ, ꯁꯤꯒꯤ ꯃꯐꯝꯗꯨ ꯍꯦꯟꯗꯣꯛꯑꯒꯅꯦ ꯍꯥꯏꯇꯥꯔꯦꯀꯣ꯫ ꯑꯗꯨꯅ ꯁꯤꯒꯤ ꯇꯨꯔꯦꯟꯁꯤꯒꯤ ꯐꯖꯕꯁꯤ ꯍꯥꯟꯅꯗꯤ ꯑꯗꯨꯝ ꯂꯩꯕꯅꯤ, ꯍꯧꯖꯤꯛꯇꯒꯤꯗꯤ ꯍꯦꯟꯅ ꯍꯥꯟꯅꯅ ꯍꯦꯟꯅ ꯐꯖꯕꯅꯤ꯫ ꯍꯧꯖꯤꯛꯅ ꯁꯣꯁꯤꯌꯦꯜ ꯃꯦꯗꯤꯌꯥꯁꯤꯗ ꯃꯌꯥꯝꯅ ꯍꯦꯟꯅ ꯈꯪꯅꯔꯛꯄꯒꯤ ꯃꯇꯝ ꯑꯃ ꯂꯩꯈꯤꯕꯅ ꯃꯔꯝ ꯑꯣꯏꯔꯀꯥꯟꯁꯤꯗ ꯑꯩꯈꯣꯏꯒꯤ ꯃꯌꯥꯝꯅꯁꯨ ꯌꯦꯡꯕ ꯂꯥꯛꯅꯕꯅꯦ꯫ ꯁꯤꯗꯒꯤ ꯍꯦꯟꯅ ꯐꯖꯕꯅꯦ ꯍꯥꯏꯇꯥꯔꯦ ꯍꯥꯟꯅꯗꯩꯗꯤꯀꯣ꯫ ꯀꯩ ꯂꯝꯗꯩꯅꯣ, ꯕ꯭ꯔꯣ? ꯊꯧꯕꯥꯜꯗꯩꯅꯤ꯫ ꯃꯤꯡ ꯑꯝꯇ ꯍꯥꯏꯕꯤꯔꯝꯃꯣ꯫ ꯑꯂꯦꯛꯖꯦꯟꯗꯔ ꯀꯧꯋꯦ꯫ ꯑꯣꯀꯦ, ꯑꯩꯅ ꯁꯥꯟꯅꯔꯤ ꯍꯧꯖꯤꯛꯁꯤ꯫ ꯑꯩ ꯏꯆꯥꯅꯤꯁꯤ꯫ ꯃꯣꯏꯒꯤ ꯅꯨꯡꯉꯥꯏꯕꯗꯨ ꯑꯣꯏꯔꯦ꯫ ꯉꯁꯤ ꯁꯨꯇꯤ ꯑꯣꯏꯔꯤꯉꯩꯗ ꯄꯨꯔꯛꯄꯅꯦꯗꯀꯣ꯫ ꯁꯨꯇꯤ ꯑꯣꯏꯔꯤꯉꯩꯗ꯫ ꯅꯨꯡꯉꯥꯏꯕ꯭ꯔꯥ, ꯏꯆꯥ? ꯍꯥ? ꯅꯨꯡꯉꯥꯏ? ꯅꯨꯡꯉꯥꯏ ꯑꯃ ꯇꯧꯋꯦ꯫ ꯃꯊꯪ ꯑꯃꯨꯛ ꯐꯖꯅ ꯍꯦꯟꯅ ꯅꯨꯡꯉꯥꯏꯕ ꯃꯐꯝ ꯄꯤꯔ ꯂꯣꯏꯔꯦ꯫ ꯀꯣ? ꯁꯦ, ꯁꯦ, ꯃꯃꯥꯗ ꯄꯥꯏꯍꯜꯂꯣ, ꯃꯃꯥ ꯄꯥꯏꯍꯜꯂꯣ꯫ ꯃꯃꯥ ꯄꯥꯏꯍꯜꯂꯣ꯫ ꯑꯣꯀꯦ꯫ ꯁꯤꯗ ꯑꯩꯈꯣꯏꯒꯤ ꯕ꯭ꯔꯗꯔ ꯑꯃꯁꯨ ꯌꯥꯝ ꯅꯨꯡꯉꯥꯏꯅ ꯏꯁꯤꯡ ꯏꯌꯥꯏꯁꯤꯗ ꯑꯩꯈꯣꯏꯒꯤ ꯄꯣꯁ ꯇꯧꯅ ꯂꯩꯔꯦ ꯍꯥꯏꯇꯥꯔꯦꯀꯣ꯫ ꯃꯤꯡ ꯑꯝꯇ ꯍꯥꯏꯕꯤꯌꯨ, ꯕ꯭ꯔꯣ꯫ ꯃꯤꯡ ꯀꯩ ꯀꯧꯒꯦ? ꯕꯦꯟꯁꯟ꯫ ꯕꯦꯟꯁꯟ꯫ ꯀꯩ ꯂꯝꯗꯩꯅꯣ? ꯁꯒꯣꯜꯕꯟꯗꯒꯤ꯫ ꯃꯐꯝꯁꯦ ꯑꯍꯥꯟꯕꯔ ꯂꯥꯛꯄꯤꯔꯤꯁꯦ? ꯑꯍꯥꯟꯕꯅꯦ꯫ ꯑꯍꯥꯟꯕꯅꯤꯀꯣ? ꯑꯗꯣ ꯁꯣꯁꯤꯌꯦꯜ ꯃꯦꯗꯤꯌꯥꯗꯤ ꯊꯦꯡꯅꯕꯤꯔꯤꯔꯥ, ꯀꯃꯥꯏꯅ ꯇꯧꯔꯤꯅꯣ ꯄꯥꯎꯁꯤ? ꯁꯤ ꯑꯩꯈꯣꯏ ꯑꯉꯥꯡꯈꯩꯅ ꯍꯥꯏꯔꯛꯄꯅꯦ꯫ ꯑꯗꯨꯗ ꯁꯣꯝꯗ ꯆꯠꯁꯦꯅ꯫ ꯑꯩꯁꯨ ꯑꯍꯥꯟꯕꯅꯦ ꯁꯤꯗ ꯂꯥꯛꯄ꯫ ꯀꯔꯤ ꯐꯥꯎꯒꯦ? ꯑꯁ, ꯊꯤ ꯅꯨꯡꯉꯥꯏ꯫ ꯑꯣꯀꯦ꯫ ꯁꯤꯒꯤ ꯐꯖꯕꯁꯦ ꯅꯕꯦꯝꯕꯔ ꯌꯧꯔꯒꯗꯤ ꯃꯥꯡꯈ꯭ꯔꯅꯤ ꯍꯥꯏꯇꯥꯔꯦꯀꯣ꯫ ꯅꯕꯦꯝꯕꯔ꯫ ꯍꯣꯏ꯫ ꯁꯤꯒꯤ ꯇꯦꯔꯥ ꯄꯥꯝꯕꯤ ꯑꯉꯧꯕꯁꯦ ꯑꯗꯨꯝ ꯀꯪꯈ꯭ꯔꯅꯤ ꯍꯥꯏꯇꯥꯔꯦꯀꯣ꯫ ꯑꯗꯨꯒ ꯑꯗꯨꯝ ꯆꯍꯤ ꯈꯨꯗꯤꯡꯒꯤ ꯍꯥꯟꯅꯗꯤ ꯁꯤꯗꯤ ꯍꯦꯟꯅ ꯐꯖꯩ ꯍꯥꯏꯇꯥꯔꯦ꯫ ꯍꯧꯖꯤꯛꯅ ꯁꯣꯁꯤꯌꯦꯜ ꯃꯦꯗꯤꯌꯥꯅ ꯃꯌꯥꯝꯁꯦ ꯈꯪꯍꯟꯕꯤꯔꯦ ꯍꯥꯏꯇꯥꯔꯦꯀꯣ꯫ ꯁꯤꯗꯤ ꯁ꯭ꯋꯥꯏ ꯃꯇꯥꯡꯁꯤꯗ ꯁꯣꯁꯤꯌꯦꯜ ꯃꯦꯗꯤꯌꯥꯒꯤ ꯀꯥꯟꯅꯕꯁꯤ ꯀꯔꯤ ꯂꯩꯒꯦ ꯈꯟꯕꯤꯒꯦ? ꯌꯥꯝ ꯊꯤ ꯀꯥꯟꯅꯩꯗ꯫ Okay, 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 thank you. ꯗ ꯑꯩꯈꯣꯏꯒꯤ ꯏꯆꯟꯁꯤꯡ ꯈꯔꯁꯨ ꯇꯦꯔꯥꯁꯤ ꯍꯦꯛꯄꯤꯔꯤꯀꯣ꯫ ꯏꯆꯟꯁꯤꯡ, ꯚꯤꯗꯤꯑꯣ ꯃꯇꯦꯛ ꯑꯃ ꯂꯧꯖꯒꯦꯀꯣ꯫ ꯃꯤꯡ ꯑꯝꯇ ꯍꯥꯏꯕꯤꯔꯝꯃꯣꯕ꯫ ꯍꯥ? ꯑꯣ, ꯁꯨ, ꯁꯨ꯫ ꯅꯨꯡꯉꯥꯏꯇꯕ꯭ꯔꯣ? ꯑꯣꯀꯦ, ꯑꯣꯀꯦ, ꯀꯩꯁꯨ ꯀꯥꯏꯗꯦ, ꯀꯩꯁꯨ ꯀꯥꯏꯗꯦ꯫ ꯃꯌꯥꯝ ꯌꯦꯡꯕꯤꯌꯨ, ꯉꯁꯤꯒꯤ ꯑꯩꯈꯣꯏꯒꯤ ꯃꯐꯝꯁꯤꯗ ꯌꯦꯡꯕ ꯂꯥꯛꯄꯤꯕꯁꯤꯡꯅ ꯊꯝꯕꯤꯔꯝꯕꯅꯦ ꯍꯥꯏꯇꯥꯔꯦꯀꯣ꯫ ꯁꯤ ꯃꯁꯥꯒꯤ ꯑꯣꯏꯅ ꯂꯩꯖꯕ ꯅꯠꯇꯦ, ꯁꯤꯃꯗꯤ ꯅꯨꯡꯁꯤꯡꯁꯤ ꯈꯣꯝꯒꯠꯂꯀꯥꯟꯗ ꯐꯖꯅ ꯑꯩꯈꯣꯏ ꯁ꯭ꯇꯦꯆꯨꯒꯤ ꯇꯥꯏꯞꯇ ꯊꯝꯕꯤꯔꯝꯃꯦ ꯍꯥꯏꯇꯥꯔꯦꯀꯣ꯫ ꯑꯗꯨꯝ ꯂꯦꯡꯗꯅ ꯂꯩꯕ ꯑꯣꯏꯔꯁꯅꯨ, ꯌꯥꯝ ꯐꯖꯩ ꯍꯥꯏꯇꯥꯔꯦ꯫ ꯂꯝꯕꯤꯁꯤ ꯈꯤꯇꯪꯗꯤ ꯐꯠꯇꯦ ꯍꯥꯏꯇꯥꯔꯦꯀꯣ꯫ ꯏꯉꯥꯡꯂꯣꯛꯀꯤ ꯈꯨꯟ ꯑꯆꯧꯕ ꯑꯗꯨꯗꯒꯤ ꯃꯈꯥ ꯇꯥꯅ ꯁꯤ ꯇꯨꯔꯦꯟ ꯇꯝꯅ ꯂꯥꯛꯄꯁꯤꯒꯤ ꯂꯝꯕꯤꯁꯤ ꯌꯥꯝ ꯐꯠꯇꯕ ꯑꯣꯏ ꯍꯥꯏꯇꯥꯔꯦ꯫ ꯑꯗꯨꯅ ꯑꯗꯒꯤ ꯅꯦꯠꯋꯥꯛꯁꯨ ꯈꯤꯇꯪ ꯅꯨꯡꯉꯥꯏꯇꯦ ꯃꯐꯝꯁꯤ꯫ ꯁꯤꯒꯤ ꯃꯐꯝꯁꯤ ꯌꯧꯅꯕ ꯍꯣꯠꯅꯔꯛꯄ ꯃꯇꯝꯗ, ꯂꯥꯛꯄ ꯃꯇꯝꯗ ꯑꯩꯈꯣꯏꯒꯤ ꯒꯥꯔꯤꯗꯤ ꯆꯥꯝꯃꯒ ꯆꯠꯈꯤꯕꯗꯤ ꯌꯥꯔꯔꯣꯏ ꯍꯥꯏꯇꯥꯔꯦ꯫ ꯀꯩꯗꯧꯕ, ꯀꯩꯗꯧꯕ? ꯍꯥꯏꯔꯣ, ꯍꯥꯏꯔꯣ꯫ ꯀꯔꯤ? ꯑꯇꯩ ꯂꯝꯗꯗꯤ ꯀꯩ ꯍꯥꯏꯕꯅꯣ ꯈꯪꯗꯦ, ꯑꯩꯈꯣꯏ ꯍꯩꯔꯣꯛꯇꯗꯤ ꯇꯦꯔꯥ ꯄꯥꯏꯕꯤ ꯍꯥꯏꯀꯣ ꯁꯦ꯫ ꯇꯦꯔꯥ ꯄꯥꯏꯕꯤꯒꯤ ꯑꯩꯈꯣꯏꯒꯤ ꯃꯄꯥꯟ ꯍꯥꯏꯇꯥꯔꯦꯀꯣ꯫ ꯁꯤꯅ ꯀꯪꯈ꯭ꯔꯀꯥꯟꯁꯤꯗ ꯑꯗꯨꯝ ꯑꯣꯜꯃꯣꯁ ꯉꯁꯥꯏ ꯑꯩꯅ ꯍꯥꯏꯖꯕꯗꯨꯅꯦ, ꯅꯕꯦꯝꯕꯔ ꯌꯧꯔꯒꯗꯤ ꯃꯁꯤ ꯂꯣꯏ ꯀꯪꯁꯤꯜꯂꯀꯥꯟꯁꯤꯗ ꯑꯩꯈꯣꯏꯒꯤ ꯃꯁꯤ ꯆꯥꯔꯣꯠ ꯍꯥꯏꯅꯩꯕ꯫ ꯑꯣꯀꯦ, ꯑꯇꯩ ꯂꯝꯗꯗꯤ ꯆꯥꯔꯣꯠ ꯍꯥꯏꯅꯩ ꯍꯥꯏ, ꯑꯗꯨꯒ ꯍꯩꯔꯣꯛꯇꯗꯤ ꯑꯩꯈꯣꯏ ꯇꯦꯔꯥ ꯄꯥꯝꯕꯤ ꯃꯅꯥ ꯍꯥꯏꯅꯩ ꯍꯥꯏꯇꯥꯔꯦ, ꯂꯝ ꯂꯝꯒꯤ ꯀꯩꯅꯣꯗꯨꯅꯤꯀꯣ꯫ ꯑꯗꯨꯅ ꯁꯤꯒꯤ ꯐꯖꯕꯁꯤꯅ ꯆꯤꯡꯒꯤ ꯍꯦꯛ ꯃꯈꯥꯗ ꯂꯩꯔꯤꯕ ꯇꯨꯔꯦꯟ ꯀꯣ, ꯇꯨꯔꯦꯟꯒꯤ ꯃꯄꯥꯟ ꯑꯅꯤꯁꯤꯗ ꯁꯨꯃꯥꯏꯅ ꯁꯤꯒꯤ ꯑꯩꯈꯣꯏꯒꯤ ꯑꯉꯧꯕ ꯌꯥꯝ ꯐꯖꯈ꯭ꯔꯕ ꯁꯤ ꯁꯥꯠꯄꯁꯤꯅꯁꯨ ꯍꯦꯟꯅ, ꯑꯗꯒꯤ ꯏꯁꯤꯡꯁꯤ ꯌꯥꯝ ꯂꯨꯕ ꯏꯁꯤꯡ ꯑꯣꯏꯕꯅꯤꯅ ꯍꯦꯟꯅ ꯐꯖꯍꯟꯕ ꯑꯣꯏꯍꯜꯂꯦ ꯍꯥꯏꯇꯥꯔꯦꯀꯣ꯫ ꯑꯗꯨꯝ ꯐꯖꯕ ꯃꯐꯝꯅꯤꯅ ꯃꯌꯥꯝꯁꯨ ꯑꯗꯨꯝ ꯂꯥꯛꯑꯒꯁꯨ ꯐꯣꯇꯣ ꯀꯥꯞꯅꯕꯤꯕ ꯈꯣꯠꯄ ꯌꯥꯝ ꯂꯣꯏ ꯇꯧꯅꯕꯤꯔꯤ ꯍꯥꯏꯇꯥꯔꯦꯀꯣ꯫ ꯌꯥꯝ ꯅꯨꯡꯉꯥꯏ ꯃꯐꯝꯁꯦ꯫ ꯁꯤꯁꯇꯔꯁꯤꯡ ꯀꯩ ꯂꯝꯗꯩꯅꯣ? ꯍꯥ? ꯈꯨꯔꯥꯏꯗꯒꯤ꯫ ꯈꯨꯔꯥꯏꯗꯒꯤ? ꯑꯣ꯫ ꯐꯥꯔꯁ ꯇꯥꯏꯝ ꯃꯐꯝꯁꯦ? ꯐꯖꯩꯌꯦ꯫ ꯅꯠꯇꯦꯗ, ꯐꯥꯔꯁ ꯇꯥꯏꯝ ꯂꯥꯛꯄꯤꯕ꯭ꯔꯕ? First time. ꯀꯃꯥꯏ ꯈꯪꯕꯤꯒꯦ ꯃꯐꯝꯁꯦ? ꯏꯟꯁꯇꯥꯒ꯭ꯔꯥꯝꯗ ꯎꯕ꯫ ꯑꯣꯀꯦ, ꯑꯣꯀꯦ꯫ ꯃꯌꯥꯝꯅ ꯌꯥꯝ ꯇꯣꯏꯅ ꯎꯕ ꯃꯐꯝꯗꯨꯅ ꯁ꯭ꯋꯥꯏꯁꯤꯅꯦ ꯍꯥꯏꯇꯥꯔꯦꯀꯣ꯫ ꯑꯩꯈꯣꯏꯒꯤ ꯏꯁꯤꯡ, ꯑꯗꯨ ꯉꯁꯤꯗꯤ ꯏꯁꯤꯡꯁꯤ ꯃꯤ ꯌꯥꯝꯕꯅꯤ, ꯏꯁꯤꯡꯁꯤ ꯈꯔ ꯅꯩꯔꯦ ꯍꯥꯏꯇꯥꯔꯦ꯫ ꯉꯁꯥꯏꯗꯤ ꯌꯥꯝ ꯂꯨꯔꯝꯕ ꯏꯁꯤꯡꯅꯦ, ꯍꯧꯖꯤꯛꯇꯤ ꯇꯨꯔꯦꯟ ꯃꯌꯥꯏꯁꯤꯗꯤ ꯌꯥꯝ ꯆꯠꯅꯕꯅꯤꯅ ꯏꯁꯤꯡꯁꯤ ꯌꯥꯝ ꯅꯩꯕ ꯍꯦꯜꯂꯦ ꯍꯥꯏꯇꯥꯔꯦꯀꯣ꯫ ꯑꯗꯨꯒꯤ, ꯑꯗꯨꯅ ꯀꯃꯥꯏ ꯀꯃꯥꯏ ꯇꯧꯔꯤꯕꯅꯣ ꯏꯅꯥꯎ? ꯍꯥ? ꯆꯥꯛ ꯆꯥꯅꯗ꯭ꯔꯤꯕ ꯍꯥꯏꯁꯤꯕꯣ? ꯊꯣꯡꯉꯗꯣꯏꯅꯦꯕ? ꯑꯌꯨꯛꯀꯤ? ꯍꯥ? ꯍꯌꯦꯡꯒꯤꯔꯣ? ꯁꯤꯒꯤ ꯄꯥꯝꯕꯤ, ꯑꯉꯧꯕ ꯄꯥꯝꯕꯤꯁꯦ, ꯑꯉꯧꯕ ꯄꯥꯝꯕꯤꯁꯤꯒꯤ ꯎꯔꯨꯝꯁꯤꯗ ꯆꯥꯛ ꯆꯥꯅꯕ ꯌꯥꯝ ꯊꯤ ꯅꯨꯡꯉꯥꯏ꯫ ꯑꯗꯨꯒ ꯅꯨꯡꯁꯤꯠꯁꯦ ꯌꯥꯝ ꯐꯖꯅ ꯁꯤꯠꯂꯦ ꯍꯥꯏꯇꯥꯔꯦ꯫ ꯃꯤꯠꯇ ꯎꯕꯤꯔꯝꯒꯅꯤ ꯃꯌꯥꯝ ꯅꯨꯡꯁꯤꯠ ꯁꯤꯠꯂꯤꯁꯦ꯫ ꯑꯣꯀꯦ꯫ ꯑꯣꯀꯦ, ꯁꯤꯗ ꯌꯥꯝ ꯑꯩꯈꯣꯏ ꯒꯤꯇꯥꯔꯤꯁ ꯑꯃꯁꯨ ꯌꯥꯝ ꯅꯨꯡꯉꯥꯏꯅ ꯂꯩꯔꯦ ꯍꯥꯏꯇꯥꯔꯦꯀꯣ꯫ ꯑꯣꯀꯦ, ꯃꯌꯥꯝ, ꯑꯩ ꯃꯊꯪꯗ ꯕ꯭ꯂꯣꯒꯁꯤ ꯃꯊꯪ ꯑꯣꯏꯅ ꯐꯖꯅ ꯁꯦꯝꯖꯔꯛꯀꯦ꯫ ꯉꯁꯤꯒꯤꯗꯤ ꯑꯗꯨꯝ ꯑꯉꯥꯡꯁꯤꯡꯁꯦ ꯁꯨꯇꯤ ꯑꯣꯏꯔꯤꯉꯩꯗ ꯌꯦꯡꯅꯤꯡꯉꯦ ꯍꯥꯏꯗꯨꯅ ꯃꯐꯝꯁꯦ ꯂꯥꯛꯄꯅꯦ ꯍꯥꯏꯇꯥꯔꯦꯀꯣ꯫ ꯑꯗꯨꯅ ꯃꯐꯝꯁꯤꯒꯤ ꯍꯧꯖꯤꯛ ꯑꯣꯜꯃꯣꯁ ꯄꯨꯡ 3 ꯇꯥꯗꯧꯔ ꯐꯥꯎꯗ ꯆꯥꯛ ꯊꯣꯡꯅꯕ ꯀꯟꯅ ꯂꯥꯡꯉꯤꯕ ꯇꯤꯝ ꯑꯃꯁꯨ ꯂꯩꯔꯤ꯫ ꯍꯣꯏ, ꯂꯝꯕꯨꯗꯤ ꯈꯔ ꯂꯥꯞꯆꯩ, ꯃꯣꯏꯁꯦ ꯍꯩꯔꯣꯛꯇꯒꯤ ꯑꯣꯏꯕꯅ ꯀꯣ, ꯑꯗꯨꯝ ꯂꯩꯔꯝꯕꯅꯤ ꯃꯣꯏꯁꯦ꯫ ꯍꯧꯖꯤꯛ ꯂꯩꯔꯤꯁꯤꯡꯁꯦ ꯃꯣꯏꯁꯦ ꯆꯥꯛ ꯄꯨꯡ 3 ꯇꯥꯔꯦ, ꯆꯥꯛ ꯊꯣꯡꯅꯕ ꯀꯟꯅ ꯂꯥꯡꯉꯤ꯫ ꯑꯗꯨꯒ ꯌꯥꯝ ꯅꯨꯡꯁꯤ꯫ ꯑꯣ, ꯏꯟꯁꯥꯡꯗꯤ ꯂꯣꯏꯔꯦꯕ꯫ ꯆꯥꯛ ꯊꯣꯡꯉꯛꯇꯕ ꯏꯟꯁꯥꯡ ꯑꯣꯏꯅ ꯊꯣꯡ ꯂꯥꯛꯑꯦꯕ꯫ ꯌꯥꯏ, ꯅꯣꯏ ꯇꯤꯝꯁꯤ ꯌꯥꯏꯀꯣ꯫ ꯑꯣꯀꯦ꯫ ꯌꯥꯝ ꯅꯨꯡꯉꯥꯏ꯫ ꯍꯧꯖꯤꯛꯁꯤ ꯄꯨꯡ 5ꯒ ꯑꯗꯥꯏꯗ ꯆꯥꯒꯗ꯭ꯔꯥ ꯀꯣ? ꯌꯦꯡꯉꯁꯤ꯫ ꯑꯣꯀꯦ꯫ ꯍꯣꯔꯦꯟ ꯑꯩ ꯆꯥꯔꯝꯗꯥꯏ ꯂꯥꯛꯑꯒꯦꯀꯣ꯫ ꯏꯁꯤꯡꯁꯤ ꯉꯁꯤꯗꯤ ꯌꯥꯝ ꯈꯔ ꯅꯩꯔꯦꯀꯣ꯫ ꯑꯁꯤ ꯅꯩꯕ ꯆꯤꯡꯉꯝꯅꯤ ꯏꯁꯤꯡꯁꯦ꯫ ꯃꯃꯥꯡꯗ ꯉꯁꯤꯁꯦ ꯁꯨꯇꯤ ꯑꯣꯏꯕꯩꯔ ꯀꯩꯅꯣ ꯃꯤ ꯌꯥꯝ ꯂꯥꯛꯑꯦ ꯍꯥꯏꯇꯥꯔꯦ꯫ ꯂꯥꯛꯏꯕ ꯃꯌꯥꯝꯁꯤꯡꯁꯦ ꯃꯈꯣꯏꯅ ꯉꯁꯥꯏꯒꯤ ꯒꯥꯔꯤ ꯊꯧꯖꯤꯟꯕ, ꯏꯁꯤꯡ ꯏꯌꯥꯏꯁꯤꯗ ꯒꯥꯔꯤ ꯊꯧꯖꯤꯟꯕ, then ꯑꯗꯒꯤ ꯏꯔꯨꯖꯕ ꯈꯣꯠꯄ ꯇꯧꯔꯤꯕ ꯃꯌꯥꯝꯁꯤꯡꯁꯤꯅꯀꯣ, ꯃꯤꯁꯦ ꯌꯥꯝ ꯂꯥꯛꯑꯒ ꯏꯁꯤꯡ ꯐꯖꯅ ꯂꯨꯕ ꯏꯁꯤꯡꯁꯦ ꯂꯣꯏ ꯅꯩꯔꯦ ꯍꯥꯏꯇꯥꯔꯦꯀꯣ꯫ ꯌꯥꯝ ꯐꯖꯕ ꯃꯐꯝꯁꯦ꯫ ꯑꯗꯣ ꯃꯌꯥꯝ, ꯑꯩꯅ ꯊꯝꯖꯅꯤꯡꯉꯤꯗꯤ ꯉꯁꯤꯒꯤ ꯚꯤꯗꯤꯑꯣꯁꯤ ꯌꯦꯡꯕꯤꯔꯀꯥꯟꯗ ꯂꯥꯛꯄꯤꯅꯤꯡꯕꯁꯤꯡ ꯂꯥꯛꯄꯤꯌꯨ, ꯑꯗꯨꯒ ꯀꯔꯤꯒꯨꯝꯕ ꯂꯝꯕꯤ ꯈꯪꯗꯕ ꯈꯣꯠꯇꯕ ꯂꯩꯕ ꯇꯥꯔꯒꯗꯤ ꯆꯦꯅꯦꯜꯁꯤꯗ ꯑꯗꯨꯝ ꯑꯩꯉꯣꯟꯗ ꯄꯥꯎ ꯄꯤꯕꯤꯔꯣ, ꯑꯩ ꯃꯐꯝ ꯂꯣꯏꯅ ꯇꯥꯛꯆꯒꯦ ꯍꯥꯏꯕꯁꯤꯃ ꯊꯝꯖꯒꯦꯀꯣ꯫ ꯂꯥꯛꯏꯕ ꯃꯌꯥꯝꯁꯤꯡꯁꯤ ꯌꯦꯡꯕꯤꯌꯨ ꯀꯣ꯫ ꯁꯣꯝꯗꯒꯤ ꯁꯤꯅ ꯇꯨꯔꯦꯟ, ꯁꯣꯝꯗꯒꯤ ꯇꯨꯔꯦꯟ ꯃꯆꯥ ꯑꯃ ꯂꯥꯛꯑꯦꯀꯣ꯫ ꯁꯤ ꯂꯥꯛꯏꯁꯤꯅ ꯏꯁꯤꯡꯁꯦ ꯌꯥꯝ ꯅꯩ ꯍꯥꯏꯇꯥꯔꯦ꯫ ꯃꯔꯝꯗꯤ ꯀꯩꯅꯣ ꯍꯥꯏꯀꯥꯟꯗ ꯁꯤꯒꯤ ꯂꯝꯕꯤꯁꯦ ꯁꯤꯗꯒꯤ ꯂꯣꯏꯅ ꯏꯁꯤꯡ ꯏꯌꯥꯏꯁꯤ ꯊꯧꯖꯤꯟꯅꯔꯛꯄ ꯍꯥꯏꯇꯥꯔꯦꯀꯣ꯫ ꯑꯩ ꯒꯥꯔꯤꯁꯨ ꯈꯥꯝꯃꯤ꯫ ꯑꯗꯨꯅ ꯁꯤꯒꯤ ꯏꯁꯤꯡꯁꯤꯗꯒꯤꯗꯤ ꯅꯩ, ꯁꯤ ꯃꯈꯥ ꯃꯈꯩꯗꯤ ꯏꯁꯤꯡ ꯈꯔ ꯅꯩꯔꯅꯤ ꯍꯥꯏꯇꯥꯔꯦ꯫ ꯑꯗꯣ ꯁꯣꯝꯗꯒꯤ ꯂꯥꯛꯄ ꯑꯁꯦꯡꯕ ꯑꯩꯈꯣꯏ ꯍꯩꯔꯣꯛ ꯇꯨꯔꯦꯟꯁꯦ, ꯁꯤꯅ ꯍꯩꯔꯣꯛ ꯇꯨꯔꯦꯟꯃꯛꯇꯤ ꯅꯠꯇꯦꯕꯀꯣ꯫ ꯑꯗꯨꯝ ꯁꯣꯝꯗꯒꯤ ꯍꯩꯔꯣꯛ ꯇꯨꯔꯦꯟ ꯂꯥꯛꯏꯁꯦ, ꯍꯩꯔꯣꯛ ꯇꯨꯔꯦꯟ ꯇꯥꯕ ꯂꯝꯕꯤ, ꯍꯩꯔꯣꯛꯇꯒꯤ ꯋꯥꯡꯖꯤꯡ, ꯋꯥꯡꯖꯤꯡꯗꯒꯤ ꯇꯦꯟꯊꯥ ꯇꯥꯕ, ꯇꯦꯟꯊꯥꯗꯒꯤ ꯂꯣꯛꯇꯥꯛ ꯇꯥꯈꯤꯕ ꯏꯁꯤꯡ ꯁꯤ ꯏꯁꯤꯡꯁꯤꯅ ꯍꯥꯏꯇꯥꯔꯦꯀꯣ꯫ ꯑꯗꯨꯅ ꯃꯐꯝꯁꯤ ꯃꯌꯥꯝ ꯂꯥꯛꯀꯗꯕ ꯂꯩꯔꯒꯗꯤ ꯂꯥꯛꯄꯤꯍꯧꯔꯣ, ꯑꯣꯛꯇꯣꯕꯔ ꯂꯣꯏꯗ꯭ꯔꯤꯉꯩꯗ ꯂꯥꯛꯄꯤꯍꯧꯔꯣ꯫ ꯀꯩꯒꯨꯝꯕ ꯚꯤꯗꯤꯑꯣꯁꯤ ꯌꯦꯡꯕꯤꯔꯒ ꯃꯐꯝ ꯈꯪꯗꯕ ꯈꯣꯠꯇꯕ ꯌꯥꯎꯔꯒꯗꯤ ꯑꯗꯨꯝ ꯍꯥꯏꯕꯤꯔꯛꯑꯣ, ꯍꯪꯕꯤꯔꯛꯑꯣ, ꯑꯩ ꯂꯣꯏꯅ ꯇꯥꯛꯆꯒꯦ ꯍꯥꯏꯇꯥꯔꯦꯀꯣ꯫ Thank you. ꯀꯨꯝꯊꯔꯒ ꯃꯅꯤꯡꯗꯁꯨ ꯌꯥꯝ ꯃꯌꯥꯝ ꯌꯦꯡꯐꯝꯕꯨꯗꯤ ꯌꯥꯝ ꯂꯩꯔꯤꯀꯣ꯫ ꯐꯖꯕ ꯑꯁꯤꯒꯤ ꯑꯩꯈꯣꯏ ꯇꯦꯔꯥ ꯄꯥꯝꯕꯤ ꯍꯥꯏꯇꯥꯔꯦꯀꯣ, ꯑꯁꯤꯒꯤ ꯐꯖꯕꯁꯦ ꯃꯅꯤꯡꯗꯁꯨ ꯌꯥꯝ ꯁꯥꯡꯅ ꯂꯩꯔꯤ꯫ ꯑꯗꯨ ꯈ꯭ꯋꯥꯏꯗꯒꯤ ꯐꯖꯕ ꯃꯐꯝꯗꯤ, ꯈ꯭ꯋꯥꯏꯗꯒꯤ ꯏꯁꯤꯡ ꯂꯨꯕ ꯃꯐꯝꯗꯤ ꯁꯤꯅꯤ ꯍꯥꯏꯇꯥꯔꯦ꯫ ꯁꯣꯝꯗꯁꯨ ꯌꯥꯝꯅ ꯆꯥꯛ ꯏꯁꯤꯡ ꯆꯥꯅꯕ ꯈꯣꯠꯅꯕ ꯌꯥꯝ ꯂꯩꯔꯤ ꯀꯣ꯫ ꯃꯌꯥꯝ, ꯉꯁꯤꯒꯤꯗꯤ ꯚꯤꯗꯤꯑꯣꯁꯤ ꯁ꯭ꯋꯥꯏꯗ ꯂꯣꯏꯁꯤꯟꯖꯒꯦ꯫ ꯃꯊꯪ ꯐꯖꯅ ꯃꯐꯝꯁꯤꯗꯒ ꯑꯩꯈꯣꯏꯒꯤ ꯆꯠꯁꯦ, ꯑꯩꯈꯣꯏ ꯀꯣꯏꯔꯛꯀꯦ ꯍꯥꯏꯕ ꯌꯥꯝ ꯂꯩ ꯍꯥꯏꯇꯥꯔꯦ꯫ ꯃꯌꯥꯝꯗꯨꯒ ꯀꯣꯏꯃꯤꯟꯅꯔꯀꯥꯟꯗ ꯑꯣꯏꯅ ꯑꯩ ꯐꯖꯅ ꯅꯝꯖꯒꯦ꯫ ꯉꯁꯤꯗꯤ ꯐꯦꯃꯤꯂꯤ ꯑꯣꯏꯅ ꯁꯨꯝ ꯑꯉꯥꯡꯁꯤꯡꯁꯤ ꯏꯔꯨꯖꯅꯤꯡꯉꯤ ꯍꯥꯏꯕꯒꯤ ꯁꯨꯇꯤ ꯑꯣꯏꯕꯒꯤ ꯂꯥꯛꯄꯅꯦ꯫ ꯊꯑꯣꯏꯅꯃꯛꯀꯤ ꯑꯩ ꯚꯤꯗꯤꯑꯣ ꯅꯝꯒꯦ ꯈꯣꯠꯀꯦꯅ ꯂꯥꯛꯄꯗꯤ ꯅꯠꯇꯦ, ꯑꯗꯨꯕꯨ ꯃꯤꯁꯦ ꯌꯥꯝ ꯂꯥꯛꯅꯔꯝꯕꯁꯤꯗ ꯁꯨꯝ ꯑꯩ ꯃꯇꯦꯛ ꯈꯔ ꯅꯝꯖꯕꯅꯤ꯫ ꯑꯗꯨꯒ ꯂꯥꯛꯅꯔꯤꯕ ꯃꯌꯥꯝꯁꯦ ꯑꯩꯅ ꯈꯪꯍꯟꯖꯅꯤꯡꯕꯗꯤ, ꯐꯖꯈ꯭ꯔꯕ ꯃꯐꯝꯁꯤꯗ ꯃꯌꯥꯝꯅ ꯒꯥꯔꯤ ꯊꯧꯖꯤꯜꯂꯒ ꯏꯁꯤꯡꯁꯤ ꯅꯩꯍꯟꯕ ꯈꯣꯠꯍꯟꯕ, ꯑꯗꯨꯅ ꯃꯔꯝ ꯑꯣꯏꯔꯀꯥꯟꯁꯤꯗ ꯃꯌꯥꯝꯅ ꯚꯤꯗꯤꯑꯣ ꯅꯝꯅꯤꯡꯉꯤꯕ, ꯐꯣꯇꯣ ꯅꯝꯅꯤꯡꯉꯤꯕ ꯀꯌꯥꯗ ꯌꯥꯝꯅ ꯑꯀꯥꯏꯕ ꯑꯣꯏ꯫ ꯑꯗꯨꯅ ꯂꯥꯛꯄꯤꯔꯤꯕꯁꯤꯡꯅ ꯇꯨꯔꯦꯟ ꯏꯌꯥꯏꯁꯤꯗ ꯏꯁꯤꯡ ꯒꯥꯔꯤ ꯊꯧꯖꯤꯟꯕꯤꯗꯅ ꯑꯩꯈꯣꯏ ꯏꯔꯨꯖꯕ ꯈꯣꯠꯄꯗꯤ ꯂꯣꯏꯅ ꯇꯧꯕꯤꯕ ꯌꯥꯏ꯫ ꯒꯥꯔꯤ ꯊꯧꯖꯤꯟꯕꯤꯕꯁꯤꯅ ꯏꯁꯤꯡꯁꯦ ꯌꯥꯝ ꯅꯩꯔꯦ ꯍꯥꯏꯇꯥꯔꯦ꯫ ꯌꯦꯡꯕꯤꯌꯨꯁꯦ, ꯌꯥꯝ ꯃꯃꯥꯡꯗꯗꯤ ꯌꯥꯝ ꯂꯨꯅ ꯂꯩꯕ ꯏꯁꯤꯡꯁꯦ ꯃꯌꯥꯏꯗ ꯒꯥꯔꯤ ꯊꯧꯖꯤꯟꯅꯕ ꯃꯌꯥꯝꯁꯤꯡꯁꯤꯅ ꯏꯁꯤꯡꯁꯦ ꯅꯩꯕꯅꯤ꯫ ꯑꯗꯨꯅ ꯇꯨꯡꯗ ꯂꯥꯛꯄꯤꯒꯗꯕ ꯃꯌꯥꯝꯁꯤꯡꯅ ꯒꯥꯔꯤꯁꯤ ꯃꯊꯛꯁꯤꯗ ꯂꯣꯏꯅ ꯈꯥꯝꯕꯤꯌꯨ꯫ ꯑꯗꯨꯒ ꯀꯨꯝꯊꯕꯤꯔꯒ ꯃꯃꯥꯡ ꯐꯥꯎꯗ ꯈꯣꯡꯅ ꯆꯠꯄꯤꯔꯒ ꯅꯨꯡꯉꯥꯏꯕ ꯃꯐꯝ ꯌꯥꯝ ꯂꯩꯕꯅꯤ, ꯂꯣꯏꯅ ꯆꯠꯄꯤꯌꯨ ꯍꯥꯏꯇꯥꯔꯦꯀꯣ꯫ ꯁꯤ ꯍꯥꯏꯔꯒ ꯁꯤ ꯚꯤꯗꯤꯑꯣꯁꯦ ꯁ꯭ꯋꯥꯏꯗ ꯇꯦꯟꯁꯤꯟꯖꯒꯦ ꯃꯌꯥꯝ꯫ Thank you.